ꯍꯦꯜꯂꯣ ꯕ꯭ꯔꯣ ꯃꯌꯥꯝ, ꯒꯨꯗ ꯃꯣꯔꯅꯤꯡ꯫ ꯉꯁꯤ 28 ꯖꯨꯂꯥꯏ 2026, ꯃꯤꯗꯜ ꯏꯁꯀꯤ ꯑꯞꯗꯦꯠ ꯄꯨꯔꯒ ꯃꯩꯇꯩ ꯄꯥꯉꯜꯅ ꯂꯥꯛꯆꯔꯤ꯫ ꯚꯤꯗꯤꯑꯣ ꯑꯁꯤ ꯑꯂꯣꯏꯕꯤ ꯐꯥꯎꯕ ꯌꯦꯡꯕꯤꯔꯝꯃꯨ, ꯑꯗꯨꯒ ꯁꯤꯌꯔ ꯇꯧꯊꯣꯛꯄꯤꯔꯝꯃꯨ꯫ ꯐꯣꯂꯣ ꯍꯥꯏꯔꯔꯣꯏꯒꯦ ꯑꯣꯏꯔꯦ, ꯏꯆꯤꯟ ꯏꯅꯥꯎ ꯃꯌꯥꯝ꯫ ꯅꯨꯡꯁꯤꯔꯦ ꯇꯧꯕꯤꯔꯝꯃꯨ꯫ ꯀꯔꯤꯒꯤ ꯍꯥꯏꯗꯤ ꯍꯥꯏꯕꯗ ꯏꯀꯥꯏꯕ ꯑꯃ ꯌꯥꯎꯔꯛꯂꯦ꯫ ꯑꯂꯣꯏ ꯐꯥꯎꯗꯤ ꯌꯦꯡꯕꯤꯌꯨ, ꯚꯤꯗꯤꯑꯣꯁꯦ ꯌꯥꯝ ꯅꯨꯡꯉꯥꯏꯗꯧꯔꯤꯕꯅꯤ꯫ ꯏꯔꯥꯟ ꯑꯃꯁꯨꯡ ꯑꯃꯦꯔꯤꯀꯥ ꯂꯦꯞꯈ꯭ꯔꯦ, ꯂꯥꯟꯁꯦ ꯂꯦꯞꯈ꯭ꯔꯦ꯫ ꯑꯗꯨꯃꯛꯄꯨ ꯃꯅꯨꯡ ꯃꯅꯨꯡꯗ ꯌꯥꯝꯅ ꯀꯟꯅ ꯃꯥꯏ ꯃꯥꯏ ꯄꯣꯠ ꯆꯩꯁꯦ ꯂꯣꯏꯖꯤꯜ ꯈꯣꯝꯖꯤꯜꯂꯤ꯫ ꯈꯨꯠꯁꯨ ꯈꯨꯠꯂꯥꯏꯁꯦ ꯀꯂꯦꯛ ꯇꯧꯔꯦꯕ, ꯑꯃꯗꯩꯁꯨ, ꯑꯃꯗꯩꯁꯨ, ꯑꯃꯗꯩꯁꯨ꯫ ꯀꯔꯤꯒꯤ ꯍꯥꯏꯗꯤ ꯌꯥꯝꯅ ꯆꯥꯎꯅ ꯏꯔꯥꯟꯒꯤ ꯃꯊꯛꯁꯤꯗ ꯂꯥꯟ ꯑꯃꯗꯤ ꯂꯥꯛꯀꯗꯧꯔꯤ ꯐꯤꯕꯝꯁꯦ꯫ ꯉꯁꯤ ꯅꯦꯇꯟꯌꯥꯍꯨ ꯔꯤꯐ꯭ꯌꯨꯖꯤ ꯉꯁꯤ ꯑꯃꯦꯔꯤꯀꯥꯗꯅꯤ, ꯋꯥꯁꯤꯡꯇꯟꯗ꯫ ꯑꯗꯨꯒꯤ ꯄꯥꯎꯁꯨ ꯂꯥꯛꯀꯅꯤ꯫ ꯁꯤꯗ ꯍꯧꯖꯤꯛ ꯏꯝꯄꯣꯔꯇꯦꯟ ꯑꯣꯏꯅ ꯑꯜ ꯖꯖꯤꯔꯥꯗ ꯍꯥꯏꯔꯛꯏꯁꯤꯅꯕꯨ ꯏꯖꯔꯥꯌꯦꯜꯒꯤ ꯑꯥꯔꯃꯤꯒꯤ ꯇꯔꯞꯇꯒꯤ ꯏꯟꯇꯔꯁꯦꯞ ꯇꯧꯕꯒꯤ ꯋꯥꯅꯤ꯫ ꯁꯤꯅꯕꯨ ꯀꯗꯥꯏꯗꯅꯣ ꯍꯥꯏꯕꯗ ꯖꯣꯔꯗꯥꯟ ꯕꯣꯔꯗꯔꯗ, ꯖꯣꯔꯗꯥꯟꯒ ꯍꯧꯖꯤꯛ ꯏꯖꯔꯥꯌꯦꯜꯁꯤꯒ ꯕꯣꯔꯗꯔꯅꯤ ꯊꯪꯅꯔꯤꯁꯦ ꯃꯈꯣꯏꯕꯥꯅꯤꯁꯦ꯫ ꯑꯁꯤꯗ UAV ꯑꯃ ꯏꯟꯇꯔꯁꯦꯞ, ꯗ꯭ꯔꯣꯟ ꯑꯃ ꯏꯟꯇꯔꯁꯦꯞ ꯇꯧꯔꯒ ꯁꯨꯠ ꯗꯥꯎꯟ ꯇꯧꯕꯒꯤ ꯋꯥꯅꯤ꯫ ꯖꯣꯔꯗꯥꯟꯒꯤ ꯕꯣꯔꯗꯔꯗ ꯏꯖꯔꯥꯌꯦꯜꯒꯤ ꯐꯣꯔꯁꯀꯤ ꯇꯔꯞꯇꯒꯤ ꯐꯣꯡꯗꯣꯔꯛꯏꯕ ꯄꯥꯎꯅꯤ ꯁꯤꯃ꯫ ꯑꯗꯨꯒ ꯍꯧꯖꯤꯛ ꯂꯣꯏꯅꯃꯛ ꯍꯦꯟꯅ ꯃꯔꯨꯑꯣꯏꯕ ꯄꯥꯎ, ꯁꯤ ꯑꯩ ꯈꯪꯉꯤ ꯉꯔꯥꯡꯗꯩ ꯁꯤ ꯑꯣꯏꯅꯤ ꯍꯥꯏꯕ꯫ ꯍꯧꯖꯤꯛ ꯑꯩꯈꯣꯏꯅ ꯂꯩꯔꯤꯕ ꯃꯐꯝꯁꯤꯗ ꯑꯣꯏꯒꯦꯔꯥ, ꯃꯗꯨꯗꯩꯗꯤ ꯀꯩꯅꯣꯝꯗ ꯁꯥꯎꯗꯤꯗ ꯑꯣꯏꯒꯦꯔꯥ, ꯑꯔꯥꯡ ꯄꯥꯏꯁꯤꯜꯂꯛꯈꯤꯕ ꯗ꯭ꯔꯣꯟ ꯃꯌꯥꯝ ꯏꯔꯥꯛꯇꯒꯤꯅꯤ ꯍꯥꯏꯕꯗꯣ, ꯍꯧꯖꯤꯛ ꯏꯔꯥꯛꯀꯤ ꯒ꯭ꯔꯨꯞꯀꯤ ꯇꯔꯞꯇꯒꯤ ꯍꯧꯖꯤꯛ ꯍꯥꯏꯔꯛꯏꯁꯤꯅꯕꯨ ꯃꯈꯣꯏꯅ ꯄꯨꯔꯥ ꯗꯤꯅꯥꯏ ꯇꯧꯔꯛꯏꯕꯅꯤ, ꯄꯨꯔꯥ ꯃꯈꯣꯏꯅ ꯅꯠꯇꯦ ꯍꯥꯏꯅ ꯂꯥꯎꯔꯛꯏꯕꯅꯤ꯫ ꯏꯔꯥꯛꯇ ꯍꯧꯖꯤꯛꯀꯤ ꯏꯔꯥꯟꯒꯤ ꯁꯄꯣꯔꯠꯇ ꯒ꯭ꯔꯨꯞ ꯑꯃ ꯂꯩꯔꯤꯁꯦ, ꯃꯈꯣꯏꯒꯤ ꯃꯤꯂꯤꯁꯤꯌꯥ ꯍꯥꯏꯅ꯫ ꯑꯁꯤꯒꯤ ꯒ꯭ꯔꯨꯞꯁꯤꯅ ꯍꯧꯖꯤꯛ ꯍꯥꯏꯔꯛꯏꯁꯤꯅꯕꯨ ꯔꯤꯌꯥꯗꯇ, ꯃꯗꯨꯗꯩꯗꯤ ꯀꯩꯅꯣꯝꯗ ꯃꯟꯗꯦ ꯅꯨꯃꯤꯠꯇ ꯑꯔꯥꯡꯗ ꯑꯦꯇꯦꯛ ꯇꯧꯈꯤꯕꯁꯦ ꯏꯔꯥꯛꯇꯒꯤ ꯀꯥꯞꯆꯤꯜꯂꯛꯏꯕꯅꯤ꯫ ꯏꯔꯥꯛꯀꯤ ꯒ꯭ꯔꯨꯞꯅ, ꯏꯔꯥꯟꯒꯤ ꯁꯄꯣꯔꯠꯀꯤ ꯒ꯭ꯔꯨꯞ ꯏꯔꯥꯛꯇ ꯂꯩꯔꯤꯗꯨꯅ ꯀꯥꯞꯆꯤꯜꯂꯛꯏꯕꯅꯤ ꯍꯥꯏꯕꯗꯣ꯫ ꯁꯤꯗ Iraqi group denies launching drone attack against Saudi Arabia꯫ Saudi ꯑꯔꯕꯀꯤ against ꯑꯔꯥꯡ ꯗ꯭ꯔꯣꯟ ꯀꯥꯞꯆꯤꯜꯂꯛꯄꯗꯨ ꯃꯈꯣꯏꯅ ꯀꯥꯞꯆꯤꯜꯂꯛꯇꯦ ꯍꯥꯏꯅ ꯌꯥꯝꯅ ꯀꯟꯅ ꯈꯣꯜꯂꯥꯎ ꯑꯃ ꯂꯥꯎꯔꯛꯏ꯫ ꯑꯩ ꯑꯔꯥꯡꯗꯒꯤꯁꯨ ꯈꯪꯉꯤ ꯁꯤ ꯑꯣꯏꯒꯅꯤ ꯍꯥꯏꯕ꯫ ꯀꯔꯤꯒꯤ ꯍꯥꯏꯗꯤ ꯂꯥꯟꯁꯦ ꯂꯦꯞꯍꯟꯅꯤꯡꯗꯦ꯫ ꯏꯔꯥꯟ ꯑꯃꯁꯨꯡ ꯑꯃꯦꯔꯤꯀꯥꯒꯤ ꯂꯥꯟꯁꯦ ꯂꯦꯞꯍꯟꯅꯤꯡꯗꯕ ꯀꯣꯡꯒꯥꯏ ꯑꯃ ꯌꯥꯎꯔꯦꯕ ꯁꯤꯗ꯫ ꯑꯁꯤꯗ ꯃꯅꯨꯡꯗ ꯈꯥꯎ ꯄꯥꯏꯕ ꯃꯌꯥꯝ ꯑꯃ ꯌꯥꯎꯔꯦꯕ꯫ ꯀꯔꯤꯒꯤ ꯍꯥꯏꯕꯗꯤ ꯁꯤꯒꯤ ꯂꯥꯟꯁꯤ ꯇꯧꯅꯔꯤ ꯃꯈꯩ ꯃꯈꯣꯏꯒꯤ ꯍꯧꯖꯤꯛꯀꯤ ꯃꯤꯑꯣꯏ ꯃꯈꯩꯁꯤꯒꯤ ꯐꯥꯏꯗꯥ ꯑꯣꯏꯔꯤꯕ꯫ ꯑꯗꯨꯅ ꯐꯣꯜꯁ ꯑꯦꯇꯦꯛ ꯍꯥꯏꯕꯁꯦ ꯁꯤ ꯁꯣꯏꯗꯅꯃꯛꯀꯤ ꯑꯣꯏꯔꯝꯒꯅꯦꯕ꯫ ꯁꯣꯝꯗꯅ ꯌꯦꯡꯉꯨ, ꯍꯧꯖꯤꯛ ꯏꯔꯥꯟꯒ ꯃꯥꯗ꯭ꯔꯩꯗꯤ ꯁꯥꯎꯗꯤ ꯑꯔꯕꯀ ꯑꯣꯃꯥꯟꯒ, ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯛꯆꯤ, ꯑꯗꯨꯒ ꯁꯥꯎꯗꯤꯒꯤ ꯃꯈꯣꯏꯒꯤ ꯐꯣꯔꯦꯟ ꯃꯤꯅꯤꯁꯇꯔ, ꯃꯥꯗ꯭ꯔꯩꯗꯤ ꯑꯣꯃꯥꯟꯒꯤ, ꯑꯁꯤ ꯄꯨꯝꯅꯃꯛꯁꯤ ꯍꯧꯖꯤꯛꯀꯤ ꯁ꯭ꯇ꯭ꯔꯦꯠ ꯑꯣꯐ ꯍꯣꯔꯃꯨꯖꯁꯦ, ꯑꯁꯤꯒꯤ ꯃꯇꯥꯡꯗ, ꯑꯁꯤꯒꯤ ꯁꯦꯀꯨꯔꯤꯇꯤꯒꯤ ꯃꯇꯥꯡꯗ ꯌꯥꯝꯅ ꯐꯖꯅ ꯋꯥꯔꯤ ꯁꯥꯟꯅꯔꯤ꯫ ꯁ꯭ꯇ꯭ꯔꯦꯠ ꯑꯣꯐ ꯍꯣꯔꯃꯨꯖꯁꯦ ꯏꯔꯥꯟꯒꯤ ꯇꯔꯞꯇ ꯑꯃꯨꯛꯀ ꯀꯣꯟꯁꯤꯜꯂꯛꯏꯅꯦ, ꯁꯥꯎꯗꯤ ꯑꯣꯏꯒꯦꯔꯥ ꯑꯣꯃꯥꯟ ꯑꯣꯏꯒꯦꯔꯥ, ꯁ꯭ꯇ꯭ꯔꯦꯠ ꯑꯣꯐ ꯍꯣꯔꯃꯨꯖꯁꯦ ꯀꯟꯇ꯭ꯔꯣꯜ ꯇꯧꯕꯒꯤꯗꯃꯛꯇ꯫ ꯍꯧꯖꯤꯛꯁꯨ ꯏꯔꯥꯟꯒꯤ ꯃꯈꯨꯠꯇ ꯀꯟꯇ꯭ꯔꯣꯜꯅꯤ ꯁ꯭ꯇ꯭ꯔꯦꯠ ꯑꯣꯐ ꯍꯣꯔꯃꯨꯖꯁꯦ꯫ ꯑꯗꯨ ꯑꯣꯏꯔꯒꯁꯨ ꯃꯈꯣꯏ ꯃꯈꯩꯁꯤꯁꯨ ꯌꯥꯎꯅ, ꯀꯔꯤꯗꯤ ꯏꯔꯥꯟꯅ ꯁꯤꯜꯂꯛꯏꯕ ꯄ꯭ꯂꯦꯅꯤꯡꯁꯤ ꯑꯁꯤꯒꯤ ꯔꯤꯖꯟꯁꯤꯗꯒꯤ ꯑꯃꯦꯔꯤꯀꯥꯁꯤ ꯄꯨꯔꯥ ꯁꯥꯐ ꯇꯧꯕꯒꯤ ꯋꯥꯅꯦꯕ꯫ ꯏꯀꯥꯏꯗꯦ, ꯑꯁꯨꯛ ꯌꯥꯝꯅ ꯆꯩ ꯆꯥꯔꯕꯩ ꯃꯇꯨꯡꯗꯁꯨ ꯁꯤꯒꯤ ꯔꯤꯖꯟꯁꯤꯗ ꯌꯨꯡꯗꯨꯅ ꯂꯩꯔꯤꯕ ꯑꯩ ꯑꯉꯛꯄ ꯑꯃ ꯆꯜꯂꯤ꯫ ꯕꯦꯁ ꯂꯥꯡ ꯇꯣꯏꯗꯅ ꯂꯣꯏꯈ꯭ꯔꯕ, ꯃꯈꯣꯏꯒꯤ ꯏꯟꯇꯔꯁꯦꯞꯇꯔ ꯂꯣꯏꯈ꯭ꯔꯕ꯭ꯔꯥ, ꯃꯈꯣꯏꯒꯤ ꯄꯨꯝꯂꯣꯏ ꯂꯣꯏꯔꯕꯅꯤ꯫ ꯃꯤꯁꯨ ꯁꯤꯔꯕ, ꯑꯗꯨꯒꯁꯨ ꯐꯝꯗꯨꯅ ꯂꯩꯔꯕꯅꯤ ꯃꯤꯗꯜ ꯏꯁꯇ꯫ ꯑꯣꯏꯜ ꯄ꯭ꯔꯥꯏꯁꯁꯤ ꯍꯧꯖꯤꯛꯇ 81ꯅꯤ, 86ꯇꯒꯤ 81ꯗ ꯇꯥꯔꯛꯈ꯭ꯔꯦ꯫ ꯍꯧꯖꯤꯛꯀꯤ ꯄꯥꯔ ꯕꯦꯔꯦꯜꯗꯅꯤ ꯍꯥꯏꯔꯤꯁꯦ꯫ 86.89ꯗꯒꯤ ꯍꯧꯖꯤꯛ 81.16 ꯁꯤ ꯇꯥꯔꯛꯈ꯭ꯔꯤꯕꯅꯤ ꯍꯧꯖꯤꯛꯇ ꯑꯣꯏꯜ ꯄ꯭ꯔꯥꯏꯁꯁꯦ꯫ ꯗꯤꯅꯦ ꯗꯤꯅꯦ ꯍꯟꯊꯔꯛꯏꯕꯅꯤ ꯍꯧꯖꯤꯛꯇ꯫ ꯀꯔꯤ ꯍꯥꯏꯕꯗꯤ ꯁ꯭ꯇ꯭ꯔꯦꯠ ꯑꯣꯐ ꯍꯣꯔꯃꯨꯖꯇꯁꯨ ꯏꯔꯥꯟꯅ ꯍꯥꯏꯕ ꯂꯝꯕꯤꯗꯨꯗ ꯀꯩꯅꯣꯝꯁꯦ ꯆꯠꯂꯤ, ꯖꯍꯥꯖꯁꯦ ꯆꯠꯂꯤ ꯍꯥꯏꯕ꯫ ꯃꯗꯨꯗ ꯑꯩꯅ ꯐꯣꯇꯣ ꯑꯃꯁꯨ ꯊꯦꯠꯂꯝꯅꯤꯀꯣ꯫ ꯐꯣꯇꯣꯁꯤꯅꯕꯨ, ꯁꯤꯒꯤ ꯖꯍꯥꯖꯀꯤ ꯐꯣꯇꯣꯁꯤꯅꯕꯨ ꯑꯃꯦꯔꯤꯀꯥꯅ ꯍꯥꯏꯕ ꯂꯝꯕꯤꯗꯨꯗ ꯆꯠꯄ ꯖꯍꯥꯖ ꯑꯗꯨꯒꯤꯅꯤ ꯃꯃꯥꯏ ꯊꯨꯒꯥꯏꯔꯛꯏꯁꯦ꯫ ꯈꯪꯉꯤꯕ꯭ꯔꯥꯅꯦ? ꯑꯃꯦꯔꯤꯀꯥꯅ ꯍꯥꯏꯕ ꯂꯝꯕꯤꯗꯨꯗ ꯆꯠꯄꯒꯤꯅꯤ ꯁꯤꯒꯤ ꯖꯍꯥꯖꯁꯤꯒꯤ ꯃꯃꯥꯏ ꯀꯥꯏꯗꯅ ꯂꯥꯛꯏꯁꯦ꯫ ꯏꯔꯥꯟꯅ ꯍꯥꯏꯕ ꯂꯝꯕꯤꯗꯨꯗ ꯆꯠꯂꯗꯤ ꯃꯥꯏ ꯖꯍꯥꯖꯁꯤꯒꯤ ꯃꯃꯥꯏꯁꯦ ꯀꯥꯏꯔꯣꯏ ꯍꯥꯏꯕ꯫ ꯃꯊꯪꯗꯅꯕꯨ ꯁꯣꯝꯗ ꯑꯃꯨꯛꯀ ꯖꯣꯔꯗꯥꯟꯒꯤ ꯇꯔꯞꯇꯒꯤꯁꯨ ꯑꯃꯨꯛꯀ ꯍꯥꯏꯔꯁꯨ, ꯑꯍꯥꯟꯕꯒꯤꯗꯨꯅꯕꯨ ꯏꯖꯔꯥꯌꯦꯜꯒꯤ ꯇꯔꯞꯇꯒꯤ ꯂꯧꯊ꯭ꯔꯤꯕꯅꯤꯗꯣ꯫ ꯁꯤꯅꯕꯨ ꯖꯣꯔꯗꯥꯟ ꯑꯥꯔꯃꯦꯗ ꯐꯣꯔꯁꯀꯤ ꯇꯔꯞꯇꯒꯤ ꯑꯃꯨꯛꯀ ꯗ꯭ꯔꯣꯟ ꯑꯃ, ꯗ꯭ꯔꯣꯟꯒꯤ ꯒ꯭ꯔꯨꯞ ꯑꯃ ꯖꯣꯔꯗꯥꯟꯒꯤ ꯏꯌꯥꯔ ꯁ꯭ꯄꯦꯁꯇ ꯉꯁꯤꯒꯤ ꯋꯥꯅꯤ ꯁꯤ, ꯅ꯭ꯌꯨꯁ ꯑꯦꯖꯦꯟꯁꯤꯒꯤ ꯃꯈꯣꯏꯒꯤ ꯄꯦꯇ꯭ꯔꯥ ꯍꯥꯏꯔꯤꯁꯦ, ꯄꯦꯇ꯭ꯔꯥ ꯅ꯭ꯌꯨꯁ ꯑꯦꯖꯦꯟꯁꯤꯗꯒꯤ ꯐꯣꯡꯗꯣꯔꯛꯏꯕꯅꯤ꯫ ꯗ꯭ꯔꯣꯟ ꯑꯃ ꯂꯧꯊꯕꯒꯤ ꯋꯥꯅꯤ ꯖꯣꯔꯗꯥꯟꯒꯤ ꯇꯔꯞꯇꯒꯤ꯫ ꯗ꯭ꯔꯣꯟ ꯑꯃꯇ ꯅꯠꯇꯦ, ꯗ꯭ꯔꯣꯟ ꯀꯌꯥ ꯑꯃ ꯖꯣꯔꯗꯥꯟꯒꯤ ꯍꯧꯖꯤꯛꯀꯤ ꯃꯈꯣꯏꯒꯤ ꯑꯥꯔꯃꯦꯗ ꯐꯣꯔꯁꯀꯤ ꯇꯔꯞꯇꯒꯤ, ꯖꯣꯔꯗꯥꯟꯒꯤ ꯑꯥꯔꯃꯤꯒꯤ ꯇꯔꯞꯇꯒꯤ꯫ ꯃꯗꯨꯗꯩꯗꯤ ꯍꯧꯖꯤꯛꯇ ꯑꯃꯨꯛꯀ ꯁꯥꯎꯗꯤꯒꯤ ꯇꯔꯞꯇꯒꯤ ꯍꯧꯖꯤꯛꯀꯤ ꯐꯣꯔꯦꯟ ꯃꯤꯅꯤꯁꯇꯔ, ꯃꯗꯨꯗꯩꯗꯤ ꯀꯇꯔ, ꯃꯗꯨꯗꯩ ꯀꯨꯋꯦꯠ, UK, ꯑꯁꯤ ꯄꯨꯝꯅꯃꯛꯁꯤ ꯍꯧꯖꯤꯛ ꯌꯥꯝꯅ ꯀꯟꯅ ꯋꯥꯔꯤ ꯑꯃ ꯁꯥꯟꯅꯔꯤ ꯁꯤꯒꯤ ꯃꯇꯥꯡꯁꯤꯗ꯫ ꯍꯧꯖꯤꯛꯀꯤ ꯏꯔꯥꯟ, ꯑꯃꯦꯔꯤꯀꯥ, ꯃꯗꯨꯗꯩꯗꯤ ꯍꯧꯖꯤꯛ ꯁꯥꯎꯗꯤꯒꯤ ꯃꯊꯛꯇ ꯑꯦꯇꯦꯛ ꯇꯧꯔꯤꯕ ꯍꯨꯇꯤꯅ, ꯑꯁꯤꯒꯤ ꯃꯇꯥꯡꯗ, ꯁꯦꯀ꯭ꯌꯨꯔꯤꯇꯤꯒꯤ ꯃꯇꯥꯡꯗꯅꯦ ꯋꯥꯔꯤ ꯃꯌꯥꯝ ꯀꯟꯅ ꯁꯥꯟꯅꯔꯤ ꯃꯈꯣꯏ ꯃꯁꯦꯟꯗꯁꯨ꯫ ꯁꯤꯗ ꯑꯃꯨꯛꯀ ꯍꯧꯖꯤꯛ ꯂꯣꯏꯅꯃꯛꯇ ꯅꯨꯡꯉꯥꯏꯇꯕ ꯍꯥꯏꯕꯕꯨ ꯏꯖꯔꯥꯌꯦꯜꯒꯤ ꯇꯔꯞꯇꯒꯤ ꯑꯃꯨꯛꯀ ꯁꯥꯎꯠ ꯂꯦꯕꯅꯟ ꯇꯥꯌꯔꯁꯦ, ꯇꯥꯌꯔ ꯗꯤꯁꯇ꯭ꯔꯤꯛꯁꯤꯗ ꯉꯁꯤ ꯑꯃꯨꯛꯀ ꯕꯣꯝꯕꯤꯡ ꯇꯧꯕꯒꯤ ꯋꯥꯅꯤ ꯑꯜ ꯖꯖꯤꯔꯥꯗ ꯐꯣꯡꯗꯣꯔꯛꯏꯁꯦ꯫ ꯇꯥꯌꯔ ꯗꯤꯁꯇ꯭ꯔꯤꯛꯇ ꯌꯥꯝꯅ ꯀꯟꯅ ꯏꯖꯔꯥꯌꯦꯜꯒꯤ ꯇꯔꯞꯇꯒꯤ ꯂꯦꯞꯂꯣꯏ ꯃꯈꯣꯏ꯫ ꯃꯊꯪꯅꯕꯨ ꯏꯝꯄꯣꯔꯇꯦꯟ ꯍꯥꯏꯕꯨ US President Donald Trump says Washington having very, ꯁꯤꯗ ꯋꯥꯁꯤꯡꯇꯟꯗ ꯍꯧꯖꯤꯛꯀꯤ ꯗꯣꯅꯥꯜꯗ ꯇ꯭ꯔꯝꯞꯀ ꯑꯗꯨꯗꯩꯗꯤ ꯅꯦꯇꯟꯌꯥꯍꯨꯒ ꯐꯪꯅꯈ꯭ꯔꯦ꯫ ꯃꯗꯨꯒ ꯍꯧꯖꯤꯛ ꯋꯥꯔꯤ ꯁꯥꯟꯅꯗꯣꯏꯁꯤ ꯀꯔꯤꯅꯣ ꯍꯥꯏꯕꯗ ꯋꯥꯁꯤꯡꯇꯟ DCꯗ ꯋꯥꯔꯤ ꯁꯥꯟꯅꯒꯗꯣꯏꯁꯤ ꯏꯔꯥꯟꯒꯤ ꯃꯇꯥꯡꯗ꯫ ꯑꯗꯨꯗꯩ ꯁꯤꯅꯕꯨ ꯁꯥꯎꯗꯤ ꯑꯔꯕꯀꯤ ꯇꯔꯞꯇꯒꯤ ꯀꯟꯗꯦꯝꯅꯤ ꯍꯧꯖꯤꯛꯀꯤ ꯏꯔꯥꯟ ꯕꯦꯀꯦꯠ, ꯏꯔꯥꯛꯇ ꯍꯧꯖꯤꯛ ꯂꯩꯔꯤꯁꯤꯅ ꯔꯤꯌꯥꯗꯀꯤ ꯐꯦꯁꯤꯂꯤꯇꯤ ꯀꯌꯥꯗ ꯏꯁꯇꯔꯟ ꯄ꯭ꯔꯣꯚꯤꯟꯁꯇ ꯑꯦꯇꯦꯛ ꯇꯧꯔꯛꯄꯒꯤ ꯑꯁꯤꯒꯤ ꯀꯟꯗꯦꯝꯅꯤ꯫ ꯑꯁꯤꯗ ꯍꯧꯖꯤꯛ ꯏꯔꯥꯛꯀꯤ ꯇꯔꯞꯇꯒꯤꯁꯨ ꯍꯥꯏꯔꯛꯈ꯭ꯔꯦ ꯃꯈꯣꯏꯒꯤ ꯒ꯭ꯔꯨꯞꯇꯨꯅ ꯇꯧꯗꯦ ꯍꯥꯏꯅ꯫ ꯑꯁꯤ ꯃꯇꯨꯡꯗꯁꯨ ꯑꯃꯨꯛꯀ ꯀꯔꯤ ꯀꯟꯗꯦꯝꯅꯣ? ꯑꯗꯨꯗꯩꯗꯤ ꯉꯁꯤ ꯍꯧꯖꯤꯛꯀꯤ ꯏꯔꯕꯤꯜꯗ ꯍꯧꯖꯤꯛꯀꯤ ꯀꯨꯔꯗꯤꯁꯀꯤ ꯃꯈꯣꯏꯒꯤ ꯍꯦꯗꯀ꯭ꯋꯥꯇꯔꯗ, ꯑꯗꯨꯒꯤꯁꯨ ꯑꯩꯅ ꯚꯤꯗꯤꯑꯣ ꯑꯃ ꯊꯦꯠꯂꯝꯅꯤꯀꯣ꯫ ꯁꯤꯗ ꯑꯦꯇꯦꯛ ꯇꯧꯕꯒꯤ ꯋꯥꯅꯤ ꯍꯧꯖꯤꯛꯀꯤ ꯏꯔꯕꯤꯜꯒꯤ ꯕꯦꯁꯁꯤꯗꯅꯦ꯫ ꯑꯁꯤꯗꯁꯨ ꯑꯃꯦꯔꯤꯀꯥꯒꯤ ꯇꯔꯞꯇꯒꯤ ꯏꯟꯇꯔꯁꯦꯞ ꯇꯧꯕꯒꯤ ꯑꯃ ꯇꯧꯕꯒꯤ ꯄꯥꯎ ꯂꯥꯛꯏ꯫ ꯃꯗꯨꯗꯩꯗꯤ ꯑꯩꯈꯣꯏꯒꯤ ꯑꯁꯥꯝꯗ ꯃꯤ 68, ꯃꯤ 68 ꯁꯨꯔꯦꯀꯣ ꯁꯤꯔꯤꯁꯦ꯫ ꯑꯁꯤꯗ 4.4 ꯂꯥꯈ ꯑꯁꯤ ꯄꯨꯝꯅꯃꯛꯁꯤ ꯂꯣꯏꯅ ꯏꯁꯤꯡ ꯆꯥꯎꯕꯅ ꯃꯔꯝ ꯑꯣꯏꯔꯒ 4.4 ꯂꯥꯈ ꯄꯤꯄꯜꯁꯦ ꯑꯁꯤ ꯏꯐꯦꯛ ꯑꯣꯏꯕꯒꯤ ꯋꯥꯅꯤ꯫ ꯃꯗꯨꯗꯩꯗꯤ ꯏꯁꯤꯡ ꯆꯥꯎꯈ꯭ꯔꯤꯕ ꯃꯐꯝꯁꯤꯅꯕꯨ ꯀꯔꯤ, 445,495 people have been affected. ꯁꯤꯕꯁꯥꯒꯔ, ꯒꯣꯂꯥꯘꯥꯠ, ꯃꯗꯨꯗꯩꯗꯤ ꯆꯔꯣꯏꯗꯤꯌꯣ, ꯖꯣꯔꯍꯥꯠ, ꯅꯣꯒꯥꯎ ꯑꯦꯟ ꯀꯥꯝꯔꯨꯞ, ꯑꯁꯤ ꯃꯈꯩꯁꯤꯗ ꯌꯥꯝ ꯁꯥꯊꯤꯅ ꯏꯐꯦꯛ ꯄꯔꯤꯕꯒꯤ ꯋꯥꯅꯤꯀꯣ, ꯁꯤꯒꯤ ꯗꯤꯁꯇ꯭ꯔꯤꯛ ꯃꯉꯥꯁꯤꯗ꯫ ꯑꯗꯨꯒ ꯍꯧꯖꯤꯛ ꯐꯥꯎꯗ ꯁꯤꯔꯤꯁꯤꯅꯕꯨ ꯃꯤ 68 ꯁꯨꯔꯦ ꯍꯧꯖꯤꯛꯀꯤ ꯑꯁꯥꯝ ꯃꯅꯨꯡꯗ꯫ ꯌꯥꯝ ꯁꯥꯊꯤꯅ ꯅꯨꯡꯉꯥꯏꯇꯦ, ꯌꯥꯝꯅ ꯀꯩꯅꯣꯝꯅꯤ, ꯊꯃꯣꯏ ꯁꯣꯛꯅꯤꯡꯉꯥꯏ ꯋꯥꯅꯤ꯫ ꯌꯥꯝꯅ ꯀꯟꯅ ꯆꯥꯎꯕꯒꯤ ꯋꯥꯅꯤ, ꯑꯗꯨꯒ ꯄꯨꯔꯥ ꯅꯩꯊꯣꯛꯂꯝꯕꯒꯤ ꯋꯥꯅꯤ ꯏꯁꯤꯡꯁꯦ꯫ ꯑꯛꯇ ꯕꯤꯛꯇ ꯍꯛꯇ ꯆꯥꯎꯔꯛꯄ ꯍꯥꯏꯕ ꯑꯗꯨꯒꯨꯝꯕ ꯑꯣꯏ ꯃꯥꯜꯂꯦ ꯄꯣꯠꯁꯦ꯫ ꯑꯗꯣ ꯇ꯭ꯋꯤꯇꯔꯗ ꯑꯃ ꯑꯃꯗ ꯂꯥꯛꯇꯕꯅꯤꯅ ꯑꯩꯅꯗꯤ ꯏꯟꯗꯤꯌꯥꯒꯤ ꯅ꯭ꯌꯨꯁꯇꯣ ꯑꯗꯨ ꯌꯥꯝꯅ ꯌꯦꯡꯉꯨꯗꯕꯅꯤꯅ ꯑꯩꯁꯨ ꯐꯪꯅꯍꯧꯗ꯭ꯔꯦ ꯄꯥꯎꯁꯦ꯫ ꯃꯗꯨꯃꯛꯄꯨ ꯀꯩꯅꯣꯝꯗ ꯉꯁꯤ ꯃꯄꯥꯟꯒꯤ ꯅ꯭ꯌꯨꯁ ꯑꯃꯗ ꯂꯥꯛꯄꯗ ꯑꯩꯅ ꯄꯥꯎꯁꯦ ꯑꯩꯅ ꯂꯧꯊꯣꯛꯆꯕꯅꯤ, ꯏꯆꯤꯟ ꯏꯅꯥꯎ ꯃꯌꯥꯝ꯫ ꯑꯗꯣ ꯍꯧꯖꯤꯛ ꯐꯥꯎꯕ ꯌꯦꯡꯉꯨ, ꯍꯧꯖꯤꯛ ꯅꯦꯇꯟꯌꯥꯍꯨ ꯑꯃꯁꯨꯡ ꯗꯣꯅꯥꯜꯗ ꯇ꯭ꯔꯝꯞ ꯋꯥꯔꯤ ꯁꯥꯟꯅꯔꯤ꯫ ꯁꯥꯟꯅꯕꯒꯤ ꯃꯇꯨꯡꯗ ꯁꯣꯏꯗꯅꯃꯛꯀꯤ ꯏꯔꯥꯟꯒꯤ ꯃꯊꯛꯁꯤꯗ ꯌꯥꯝꯅ ꯆꯥꯎꯅ ꯂꯥꯟ ꯑꯃ ꯇꯧꯔꯛꯄꯒꯤ ꯐꯤꯕꯝ ꯑꯃ ꯂꯩꯀꯣ꯫ ꯑꯗꯨꯅꯤ ꯍꯧꯖꯤꯛꯇ ꯃꯦꯟ ꯄꯥꯎ ꯍꯥꯏꯕꯕꯨ꯫ ꯑꯗꯨꯒ ꯍꯧꯖꯤꯛ ꯐꯥꯎꯗꯤ ꯅꯥ ꯏꯔꯥꯟꯒꯤ ꯇꯔꯞꯇꯒꯤ ꯅꯥ ꯑꯃꯦꯔꯤꯀꯥꯒꯤ ꯇꯔꯞꯇꯒꯤ ꯑꯦꯇꯦꯛꯁꯦ ꯇꯧꯗꯦ꯫ ꯏꯔꯥꯟꯅ ꯍꯧꯖꯤꯛ ꯌꯥꯝꯅ ꯀꯟꯅ ꯌꯨꯀ꯭ꯔꯦꯟꯕꯨ ꯌꯥꯝꯅ ꯀꯟꯅ ꯍꯧꯖꯤꯛ ꯙꯝꯀꯤ ꯇꯧꯔꯤ ꯏꯔꯥꯟꯅ꯫ ꯑꯁꯤꯒꯤ ꯃꯇꯥꯡꯗ UK, ꯃꯥꯗ꯭ꯔꯦꯗꯤ ꯌꯨꯔꯣꯞ ꯀꯟꯇ꯭ꯔꯤ ꯑꯇꯩ ꯑꯇꯩꯗꯁꯨ ꯏꯔꯥꯟꯒꯤ ꯇꯔꯞꯇꯒꯤ ꯕꯤꯆꯥꯔꯁꯦ ꯊꯥꯡꯒꯠꯈ꯭ꯔꯕꯅꯤ꯫ ꯅꯍꯥꯟ ꯔꯁꯤꯌꯥꯗꯒꯤ ꯂꯥꯛꯄ ꯖꯍꯥꯖ ꯑꯃꯒꯤ ꯃꯊꯛꯇ ꯌꯨꯀ꯭ꯔꯦꯟꯒꯤ ꯇꯔꯞꯇꯒꯤ ꯍꯤꯠ ꯇꯧꯈꯤꯕꯁꯦ, ꯑꯁꯤꯒꯤ ꯂꯃꯟ ꯈꯨꯝꯒꯅꯤ ꯍꯥꯏꯅ ꯌꯥꯝꯅ ꯀꯟꯅ IRGC ꯑꯃꯁꯨꯡ ꯏꯔꯥꯟꯒꯤ ꯑꯥꯔꯃꯦꯗ ꯐꯣꯔꯁꯀꯤ ꯇꯔꯞꯇꯒꯤ ꯌꯥꯝꯅ ꯀꯟꯅ ꯋꯥꯔꯅꯤꯡꯁꯦ ꯍꯧꯖꯤꯛ ꯐꯥꯎꯗ ꯊꯥꯔꯦ꯫ ꯑꯗꯨ ꯍꯜꯕꯕꯨꯗꯤ ꯍꯜꯒꯅꯤ꯫ ꯀꯔꯤꯒꯤ ꯍꯥꯏꯕꯗꯤ ꯏꯔꯥꯟꯒꯤ ꯍꯧꯖꯤꯛ ꯗꯕꯗꯕꯥꯁꯦ ꯁꯨꯄꯔ ꯄꯥꯋꯔꯒ ꯂꯥꯟ ꯇꯧꯅꯔꯒ ꯏꯔꯥꯟꯅ ꯖꯨꯀꯤꯍꯟꯗꯅ ꯊꯝꯃꯤꯕꯅꯤ, ꯏꯖꯔꯥꯌꯦꯜ ꯑꯣꯏꯒꯦꯔꯥ ꯑꯃꯦꯔꯤꯀꯥ ꯑꯣꯏꯒꯦꯔꯥ꯫ ꯑꯗꯨꯅ ꯃꯊꯪꯗꯁꯨ ꯍꯧꯖꯤꯛ ꯌꯨꯀ꯭ꯔꯦꯟꯗ ꯁꯣꯏꯗꯃꯛꯀꯤ ꯏꯔꯥꯟꯒꯤ ꯇꯔꯞꯇꯒꯤ ꯖꯋꯥꯕꯁꯦ ꯄꯤꯅꯕ 110% ꯄꯤꯅꯤ꯫ ꯁꯤꯃ ꯈꯪꯍꯧꯔꯣ ꯏꯆꯤꯟ ꯏꯅꯥꯎ ꯃꯌꯥꯝ꯫ ꯑꯗꯣ ꯍꯧꯖꯤꯛ ꯐꯥꯎꯒꯤ ꯁꯤ ꯈꯛꯇꯅꯤ ꯏꯆꯤꯟ ꯏꯅꯥꯎ ꯃꯌꯥꯝ ꯑꯞꯗꯦꯠꯁꯦ꯫ ꯃꯊꯪꯒꯤ ꯑꯞꯗꯦꯠ ꯑꯃꯨꯛꯀ ꯊꯣꯛꯂꯛꯄ ꯇꯥꯔꯒꯗꯤ ꯃꯩꯇꯩ ꯄꯥꯉꯜꯅ ꯁꯣꯏꯗꯃꯛꯀꯤ ꯄꯨꯔꯒ ꯂꯥꯛꯀꯅꯤ꯫ ꯑꯗꯨꯒ ꯑꯩꯈꯣꯏ ꯑꯇꯩ ꯑꯇꯩ ꯅꯩꯅꯕꯒꯤ ꯃꯍꯨꯠꯇ ꯑꯩꯈꯣꯏ ꯅꯩꯅꯁꯤ ꯀꯝ ꯇꯧꯔꯒ ꯗ꯭ꯔꯛꯁ ꯌꯣꯜꯂꯤꯕ, ꯗ꯭ꯔꯛꯁ ꯆꯥꯔꯤꯕ ꯃꯈꯩꯁꯦ ꯑꯩꯈꯣꯏ ꯀꯝ ꯇꯧꯔꯒ ꯃꯅꯤꯄꯨꯔ ꯏꯃꯥ ꯂꯩꯕꯥꯛꯁꯤꯗ ꯀꯝ ꯇꯧꯔꯒ ꯁꯦꯡꯗꯣꯛꯀꯅꯤ ꯍꯥꯏꯕꯁꯦ, ꯁꯤꯒꯤ ꯃꯇꯥꯡꯗ ꯑꯩꯈꯣꯏ ꯌꯥꯝꯅ ꯀꯟꯅ ꯊꯥ ꯑꯃ ꯑꯅꯤ ꯈꯛꯇꯪ ꯅꯩꯅꯁꯤ꯫ ꯑꯗꯨꯒ ꯑꯩꯈꯣꯏꯒꯤ ꯑꯍꯜ ꯂꯃꯟ, ꯑꯗ ꯑꯩꯈꯣꯏꯒꯤ ꯎꯂꯃꯥꯏ ꯀꯦꯔꯥꯝ, ꯑꯁꯤ ꯃꯈꯩꯁꯤꯁꯨ ꯑꯗꯨꯒꯨꯝꯕ ꯏꯃꯨꯡꯗꯨꯒ ꯃꯔꯤ ꯃꯇꯥꯡꯁꯦ ꯑꯃꯨꯛꯇꯪ ꯌꯩꯊꯠꯄꯤꯔꯗꯤ ꯌꯥꯝꯅ ꯁꯥꯊꯤꯅ ꯐꯒꯅꯤ ꯍꯥꯏꯅ ꯈꯜꯂꯤ꯫ ꯑꯍꯥꯟꯕꯗ ꯑꯩꯒꯤ ꯁꯨꯃꯥꯡ ꯍꯥꯟꯅ ꯁꯤꯠꯂꯨ ꯍꯥꯏ, ꯑꯗꯨꯒ ꯃꯤꯒꯤ ꯁꯨꯃꯥꯡ, ꯑꯩꯒꯤ ꯁꯨꯃꯥꯡꯁꯦ ꯍꯥꯟꯅ ꯁꯤꯠꯈꯤꯁꯦ ꯑꯩꯈꯣꯏ ꯃꯈꯩ ꯏꯆꯤꯟ ꯏꯅꯥꯎ ꯃꯌꯥꯝ꯫ ꯑꯩꯅ ꯍꯥꯏꯔꯤꯁꯦ ꯂꯥꯜꯗꯤ ꯂꯥꯜꯂꯤ ꯍꯥꯏꯌꯨ꯫ ꯑꯩꯈꯣꯏꯒꯤ ꯂꯩꯔꯤꯕ ꯑꯥꯂꯤꯝ, ꯑꯩꯈꯣꯏꯒꯤ ꯂꯩꯔꯤꯕ ꯃꯦꯁꯥꯕ ꯃꯣꯜꯕꯤ ꯃꯈꯩ, ꯑꯗꯨꯒꯨꯝꯕ ꯏꯃꯨꯡ, ꯑꯗꯨꯒꯨꯝꯕ ꯗ꯭ꯔꯛꯁ ꯌꯣꯜꯂꯤꯕ, ꯑꯗꯨꯒꯨꯝꯕ ꯗ꯭ꯔꯛꯁ ꯆꯥꯔꯤꯕ ꯏꯃꯨꯡꯗꯨꯒ ꯑꯗꯨꯗ ꯗꯥꯋꯠ ꯆꯥꯕ ꯆꯠꯇꯕ, ꯑꯗꯨꯒ ꯃꯔꯤ ꯊꯝꯅꯗꯕ, ꯑꯁꯤ ꯄꯨꯝꯅꯃꯛꯁꯦ ꯃꯁꯖꯤꯗ, ꯃꯍꯜꯂꯥ ꯈꯨꯗꯤꯡꯒꯤ ꯃꯁꯖꯤꯗꯇ ꯂꯥꯎꯊꯣꯛꯀꯅꯤꯕꯅꯤ ꯑꯩꯒꯤ ꯍꯤꯁꯥꯕꯇꯗꯤ꯫ ꯃꯍꯜꯂꯥ ꯈꯨꯗꯤꯡꯒꯤ ꯃꯁꯖꯤꯗꯇ ꯂꯥꯎꯊꯣꯛꯂꯒ ꯐꯂꯥꯅꯥ ꯏꯃꯨꯡꯗꯨ ꯗ꯭ꯔꯛꯁ ꯌꯣꯜꯂꯦ, ꯐꯂꯥꯅꯥ ꯏꯃꯨꯡꯗꯨ ꯗ꯭ꯔꯛꯁ ꯆꯥꯔꯦ ꯍꯥꯏꯔꯗꯤ ꯑꯗꯨꯒ ꯃꯔꯤ ꯃꯇꯥꯡ ꯄꯨꯔꯥ ꯌꯩꯊꯠꯄ, ꯑꯁꯤ ꯑꯅꯥ ꯊꯣꯛꯄꯗꯁꯨ ꯆꯪꯗꯕ, ꯃꯥꯒꯤ ꯖꯦꯁꯥ ꯊꯧꯔꯝ ꯊꯣꯛꯂꯛꯄꯗꯁꯨ, ꯅꯥ MLA ꯑꯣꯏꯒꯦꯔꯥ, ꯅꯥ ꯃꯤꯅꯤꯁꯇꯔ ꯑꯣꯏꯒꯦꯔꯥ, ꯅꯥ ꯄꯟꯆꯥꯌꯠ ꯑꯣꯏꯒꯦꯔꯥ, ꯑꯦꯅꯤ ꯃꯤ ꯑꯣꯏꯁꯅꯨ, ꯑꯗꯨꯒ ꯃꯔꯤ ꯌꯩꯊꯠꯄ꯫ ꯑꯗꯨ ꯑꯣꯏꯔꯒꯗꯤ ꯑꯩꯈꯣꯏ ꯑꯐꯕ ꯄꯨꯔꯛꯀꯅꯤ ꯍꯥꯏꯅ ꯑꯩꯒꯤ ꯑꯁꯥ ꯑꯃ ꯊꯝꯖꯩ꯫ ꯑꯗꯨ ꯅꯠꯇ꯭ꯔꯗꯤ ꯌꯥꯔꯣꯏ꯫ ꯑꯗꯨ ꯅꯠꯇ꯭ꯔꯗꯤ ꯌꯥꯔꯣꯏ꯫ ꯑꯍꯥꯟꯕꯗ ꯑꯩꯈꯣꯏꯒꯤ ꯎꯂꯃꯥꯏ ꯀꯦꯔꯥꯝ, ꯃꯦꯁꯥꯕ ꯃꯣꯜꯕꯤ ꯃꯈꯩꯅ ꯁꯤꯒꯤ ꯃꯇꯥꯡꯗ ꯁ꯭ꯇꯦꯞ ꯑꯃ ꯂꯧꯕꯤꯔꯛꯎ꯫ ꯁ꯭ꯇꯦꯞ ꯑꯃ ꯂꯧꯕꯤꯔꯛꯎ, ꯑꯗꯨꯒ ꯄ꯭ꯔꯖꯥ ꯃꯌꯥꯝꯁꯨ ꯁꯣꯏꯗꯃꯛꯀꯤ ꯇꯨꯡꯗ ꯏꯜꯂꯛꯀꯅꯤ꯫ ꯃꯦꯁꯥꯕ ꯃꯈꯩꯗ ꯁꯤ ꯔꯤꯀ꯭ꯋꯦꯁꯅꯤ ꯃꯩꯇꯩ ꯄꯥꯉꯜꯒꯤ ꯇꯔꯞꯇꯒꯤ꯫ ꯀꯔꯤꯒ ꯍꯥꯏꯗꯤ ꯗ꯭ꯔꯒꯁꯤꯅ ꯌꯥꯝ ꯁꯥꯊꯤꯅ ꯃꯥꯡꯂꯦ꯫ ꯁꯤꯌꯥꯔꯒ ꯂꯣꯏꯖꯔꯦ꯫ ꯁꯂꯥꯝ ꯑꯂꯩꯀꯨꯝ꯫